ꯃꯍꯥꯔꯥꯁꯇ꯭ꯔ ꯁꯔꯀꯥꯔꯒꯤ ꯐꯨꯗ ꯑꯦꯟ ꯗ꯭ꯔꯒ ꯑꯦꯗꯃꯤꯅꯤꯁꯇ꯭ꯔꯦꯁꯟ, FDAꯅ ꯃꯍꯥꯔꯥꯁꯇ꯭ꯔꯗ ꯖꯣꯟꯁꯟ ꯑꯦꯟ ꯖꯣꯟꯁꯟ ꯕꯦꯕꯤ ꯄꯥꯎꯗꯔꯒꯤ ꯂꯥꯏꯁꯦꯟꯁ ꯀꯦꯟꯁꯦꯜ ꯇꯧꯈ꯭ꯔꯦ꯫ ꯁ꯭ꯇꯦꯠ ꯑꯁꯤꯗ ꯄ꯭ꯔꯣꯗꯛꯀꯤ ꯃꯦꯀꯤꯡ ꯑꯃꯗꯤ ꯁꯦꯂꯤꯡꯗꯁꯨ ꯑꯊꯤꯡꯕ ꯊꯝꯈ꯭ꯔꯦ꯫ FDAꯅ ꯏꯟꯚꯦꯁꯇꯤꯒꯦꯁꯟꯗ ꯄꯥꯎꯗꯔꯒꯤ pH value ꯑꯉꯥꯡꯁꯤꯡꯒꯤ ꯍꯦꯜꯊꯀꯤꯗꯃꯛ ꯃꯦꯟꯗꯦꯇꯔꯤ ꯂꯤꯃꯤꯠꯇꯒꯤ ꯑꯍꯦꯟꯕ ꯐꯪꯈꯤ꯫ FDAꯅ ꯍꯥꯏꯈꯤ, ꯀꯝꯄꯅꯤꯗ ꯁꯣ ꯀꯣꯖ ꯅꯣꯇꯤꯁ ꯊꯥꯗꯨꯅ ꯍꯪꯈꯤ ꯃꯗꯨꯗꯤ ꯃꯈꯣꯏꯒꯤ ꯂꯥꯏꯁꯦꯟꯁ ꯀꯦꯟꯁꯦꯜ ꯀꯔꯝꯅ ꯇꯧꯔꯣꯏ, ꯑꯗꯨꯕꯨ ꯀꯝꯄꯅꯤꯒꯤ ꯃꯥꯏꯀꯩꯗꯒꯤ ꯃꯇꯤꯛ ꯆꯥꯕ ꯄꯥꯎꯈꯨꯝ ꯐꯪꯈꯤꯗꯦ꯫ FDAꯅ ꯄꯨꯅꯦ ꯑꯃꯗꯤ ꯅꯥꯁꯤꯛ ꯁꯦꯟꯇꯔꯗꯒꯤ ꯕꯦꯕꯤ ꯄꯥꯎꯗꯔꯒꯤ ꯁꯦꯝꯄꯜ ꯂꯧꯗꯨꯅ ꯏꯟꯚꯦꯁꯇꯤꯒꯦꯁꯟ ꯇꯧꯈꯤ꯫ ꯏꯟꯚꯦꯁꯇꯤꯒꯦꯁꯟꯗ ꯃꯁꯤ ꯐꯪꯕ ꯉꯝꯈꯤ ꯃꯗꯨꯗꯤ ꯄꯥꯎꯗꯔ ꯑꯁꯤ ꯑꯉꯥꯡꯁꯤꯡꯒꯤ ꯁ꯭ꯀꯤꯟꯒꯤꯗꯃꯛ ꯍꯥꯔꯝꯐꯨꯜ ꯑꯣꯏ꯫ FDAꯅ ꯀꯝꯄꯅꯤꯗ ꯃꯥꯔꯀꯦꯠꯇ ꯌꯣꯜꯂꯤꯕ ꯐꯠꯇꯕ ꯄꯥꯎꯗꯔꯁꯤꯡ ꯑꯁꯤꯁꯨ ꯋꯤꯗ꯭ꯔꯣ ꯇꯧꯅꯕ ꯍꯥꯏꯈꯤ꯫ ꯉꯁꯤ ꯚꯤꯗꯤꯑꯣ ꯑꯁꯤꯒꯤ ꯃꯇꯦꯡꯅ ꯖꯣꯟꯁꯟ ꯑꯦꯟ ꯖꯣꯟꯁꯟ ꯀꯝꯄꯅꯤ ꯀꯔꯝꯅ ꯚꯥꯔꯠꯇ ꯂꯥꯛꯈꯤ, ꯑꯗꯨꯒ ꯃꯃꯥꯁꯤꯡꯒꯤꯗꯃꯛ ꯈ꯭ꯋꯥꯏꯗꯒꯤ ꯊꯥꯖꯅꯕ ꯕ꯭ꯔꯥꯟ ꯑꯃ ꯑꯣꯏꯈꯤ, ꯑꯃꯗꯤ ꯃꯤꯌꯥꯝꯅ ꯀꯝꯄꯅꯤ ꯑꯁꯤꯗꯒꯤ ꯀꯔꯝꯅ ꯊꯥꯖꯕ ꯃꯥꯡꯈꯤ ꯍꯥꯏꯕ ꯗꯤꯇꯦꯜ ꯑꯣꯏꯅ ꯈꯪꯃꯤꯟꯅꯁꯤ꯫ ꯖꯣꯟꯁꯟ ꯑꯦꯟ ꯖꯣꯟꯁꯟ ꯑꯃꯗꯤ ꯚꯥꯔꯠꯀ ꯆꯍꯤ 74ꯒꯤ ꯁꯥꯡꯂꯕ ꯃꯔꯤꯅꯤ꯫ ꯚꯥꯔꯠ ꯅꯤꯡꯈꯥ ꯇꯝꯂꯕ ꯆꯍꯤ ꯑꯃꯒꯤ ꯃꯇꯨꯡ, ꯍꯥꯏꯕꯗꯤ 1948ꯇꯒꯤꯅ ꯂꯣꯀꯦꯜ ꯂꯦꯚꯦꯜꯗ ꯀꯝꯄꯅꯤ ꯑꯁꯤ ꯍꯥꯡꯕ ꯍꯧꯗꯨꯅ ꯄ꯭ꯔꯣꯗꯛ ꯌꯣꯟꯕ ꯍꯧꯈꯤ꯫ ꯃꯁꯤ ꯑꯍꯥꯟꯕꯗ ꯇꯦꯜꯀꯝ ꯄꯥꯎꯗꯔꯗꯒꯤ ꯍꯧꯈꯤ꯫ ꯀꯣꯟꯅ ꯀꯝꯄꯅꯤꯅ ꯁꯥꯄꯣꯟ ꯑꯃꯗꯤ ꯊꯥꯎꯒꯨꯝꯕ ꯑꯇꯣꯞꯄ ꯕꯦꯕꯤ ꯀꯦꯌꯔ ꯄ꯭ꯔꯣꯗꯛꯁꯨ ꯌꯣꯟꯈꯤ꯫ ꯍꯧꯖꯤꯛ ꯚꯥꯔꯠꯇ ꯖꯣꯟꯁꯟ ꯑꯦꯟ ꯖꯣꯟꯁꯟꯒꯤ ꯄ꯭ꯔꯣꯗꯛ ꯕꯦꯕꯤ ꯇꯦꯜꯀꯝ ꯄꯥꯎꯗꯔ ꯌꯣꯟꯕ ꯊꯤꯡꯈ꯭ꯔꯦ꯫ ꯑꯊꯤꯡꯕ ꯑꯁꯤꯗ ꯀꯝꯄꯅꯤꯅ ꯍꯥꯏꯔꯤ, ꯃꯍꯥꯛ ꯑꯣꯔꯒꯅꯥꯏꯖꯦꯁꯟꯒꯤ ꯒ꯭ꯔꯣꯊꯀꯤꯗꯃꯛ ꯕꯦꯁ ꯄ꯭ꯔꯣꯗꯛ ꯄꯨꯊꯣꯛꯅꯕ ꯍꯣꯠꯅꯒꯅꯤ꯫ ꯇꯨꯡꯗ ꯂꯥꯛꯀꯗꯕ ꯃꯇꯝꯗ ꯃꯤꯌꯥꯝꯒꯤ ꯗꯔꯀꯥꯔ ꯑꯁꯤꯕꯨ ꯅꯤꯡꯊꯤꯅ ꯃꯄꯨꯡ ꯐꯥꯍꯟꯕ ꯉꯝꯒꯅꯤ ꯍꯥꯏꯕ ꯑꯥꯁꯥ ꯊꯝꯂꯤ꯫ ꯍꯧꯖꯤꯛ ꯀꯝꯄꯅꯤ ꯇꯦꯜꯛ ꯕꯦꯁ ꯄꯥꯎꯗꯔꯒꯤ ꯃꯍꯨꯠꯇ ꯀꯣꯔꯟ ꯁ꯭ꯇꯥꯔꯆ ꯕꯦꯁ ꯄꯥꯎꯗꯔ ꯑꯣꯏꯅ ꯌꯣꯜꯂꯒꯅꯤ꯫ ꯚꯥꯔꯠꯇ ꯀꯝꯄꯅꯤ ꯑꯁꯤꯅ ꯖꯨꯟ 2023ꯗꯒꯤ ꯄ꯭ꯂꯥꯟ ꯑꯁꯤ ꯍꯧꯒꯅꯤ ꯍꯥꯏꯅ ꯄꯥꯔꯤ꯫ ꯑꯗꯨꯒ ꯀꯝꯄꯅꯤꯅ ꯔꯤꯁꯔꯆ ꯀꯌꯥ ꯇꯧꯗꯨꯅ ꯃꯁꯤ ꯍꯥꯏꯈꯤ ꯃꯗꯨꯗꯤ ꯇꯦꯜꯀꯝ ꯄꯥꯎꯗꯔ ꯁꯤꯖꯤꯟꯅꯕ ꯁꯦꯐ ꯑꯣꯏ꯫ ꯑꯗꯨꯕꯨ ꯃꯁꯤꯒꯤ ꯃꯇꯥꯏꯗ ꯀꯝꯄꯅꯤꯗ ꯇꯦꯜꯀꯝ ꯄꯥꯎꯗꯔꯗ ꯑꯦꯁꯕꯦꯁꯇꯁꯀꯤ ꯁꯔꯨꯛ ꯌꯥꯎꯏ ꯍꯥꯏꯅ ꯃꯔꯥꯜ ꯁꯤꯔꯤ꯫ ꯍꯧꯖꯤꯛ ꯀꯝꯄꯅꯤ ꯄ꯭ꯔꯣꯗꯛ ꯑꯁꯤ ꯊꯤꯡꯖꯤꯟꯅꯅꯕ ꯐꯤꯔꯦꯞ ꯂꯧꯕ ꯇꯥꯈ꯭ꯔꯦ꯫ ꯚꯥꯔꯠꯇ ꯁꯥꯡꯂꯕ ꯃꯇꯝꯗꯒꯤ ꯖꯣꯟꯁꯟ ꯑꯦꯟ ꯖꯣꯟꯁꯟ ꯕꯦꯕꯤ ꯀꯦꯌꯔ ꯄ꯭ꯔꯣꯗꯛ ꯃꯃꯥꯁꯤꯡꯒꯤꯗꯃꯛ ꯈ꯭ꯋꯥꯏꯗꯒꯤ ꯊꯥꯖꯅꯕ ꯕ꯭ꯔꯥꯟ ꯑꯣꯏꯅꯔꯝꯃꯤ꯫ ꯍꯧꯖꯤꯛ ꯇꯦꯜꯀꯝ ꯄꯥꯎꯗꯔ ꯀꯔꯝꯅ ꯗꯦꯟꯖꯔ ꯑꯣꯏ ꯍꯥꯏꯕ ꯈꯪꯃꯤꯟꯅꯁꯤ꯫ ꯇꯦꯜꯀꯝ ꯄꯥꯎꯗꯔ ꯇꯦꯜꯛ ꯁꯤꯖꯤꯟꯅꯗꯨꯅ ꯁꯦꯝꯃꯤ꯫ ꯇꯦꯜꯛ ꯃꯤꯅꯔꯦꯜ ꯑꯃꯅꯤ, ꯍꯥꯏꯕꯗꯤ ꯃꯦꯒꯅꯤꯁꯤꯌꯝ, ꯁꯤꯂꯤꯀꯣꯟ, ꯑꯣꯛꯁꯤꯖꯦꯟ ꯑꯃꯗꯤ ꯍꯥꯏꯗ꯭ꯔꯣꯖꯦꯟꯅ ꯁꯦꯝꯃꯤ꯫ ꯃꯤꯅꯔꯦꯜ ꯑꯁꯤ ꯌꯥꯝꯅ ꯊꯣꯠꯂꯤ ꯑꯃꯗꯤ ꯁꯥꯄꯣꯟꯒꯨꯝꯅ ꯑꯅꯥꯟꯕ ꯄꯣꯠꯁꯛ ꯌꯥꯎꯏ꯫ ꯃꯁꯤ ꯀꯣꯁꯃꯦꯇꯤꯛ ꯑꯃꯗꯤ ꯄꯔꯁꯅꯦꯜ ꯀꯦꯌꯔ ꯁꯦꯝꯕꯗ ꯁꯤꯖꯤꯟꯅꯩ꯫ ꯃꯁꯤꯗ ꯃꯣꯏꯁꯆꯔꯕꯨ ꯆꯨꯞꯁꯤꯟꯕ ꯉꯝꯕꯒꯤ ꯒꯨꯟ ꯌꯥꯎꯏ꯫ ꯃꯁꯤꯗꯒꯤ ꯇꯦꯜꯛ ꯊꯣꯛꯂꯛꯏ꯫ ꯇꯦꯜꯛ ꯑꯁꯤꯅ ꯍꯛꯆꯥꯡꯒꯤ ꯁꯦꯜꯁꯤꯡꯕꯨ ꯃꯥꯡꯍꯟ ꯇꯥꯛꯍꯜꯂꯤ꯫ ꯔꯤꯁꯔꯆꯇ ꯃꯁꯤ ꯐꯪꯈꯤ ꯃꯗꯨꯗꯤ ꯃꯁꯤ ꯁꯤꯖꯤꯟꯅꯕꯅ ꯑꯣꯚꯦꯔꯤꯌꯟ ꯀꯦꯟꯁꯔ ꯑꯣꯏꯕꯒꯤ ꯆꯥꯡ ꯋꯥꯡꯏ꯫ ꯑꯁꯨꯝꯅ ꯍꯥꯏꯅꯩ ꯃꯗꯨꯗꯤ ꯃꯥꯏꯅꯤꯡ ꯇꯧꯗꯨꯅ ꯇꯦꯜꯛ ꯂꯧꯊꯣꯛꯄꯗ ꯑꯦꯁꯕꯦꯁꯇꯁꯁꯨ ꯄꯨꯊꯣꯛꯂꯛꯏ꯫ ꯃꯁꯤ ꯅꯦꯆꯔꯦꯜ ꯑꯣꯏꯅ ꯐꯪꯕ ꯁꯤꯂꯤꯀꯦꯠ ꯃꯤꯅꯔꯦꯜ ꯑꯃꯅꯤ꯫ ꯃꯁꯤꯅ ꯍꯛꯆꯥꯡꯕꯨ ꯃꯥꯡ ꯇꯥꯛꯍꯜꯂꯤ꯫ ꯃꯁꯤꯒꯤ ꯀ꯭ꯔꯤꯁꯇꯜ ꯁ꯭ꯇꯔꯛꯆꯔ ꯇꯣꯉꯥꯜꯂꯤ꯫ 2018ꯗ ꯅ꯭ꯌꯨꯁ ꯑꯦꯖꯦꯟꯁꯤ ꯔꯣꯏꯇꯔꯁꯅ ꯔꯤꯁꯔꯆ ꯑꯃꯒꯤ ꯃꯇꯦꯡꯅ ꯍꯥꯏꯔꯝꯃꯤ, ꯖꯣꯟꯁꯟ ꯑꯦꯟ ꯖꯣꯟꯁꯟ ꯀꯝꯄꯅꯤ ꯆꯍꯤ ꯀꯌꯥꯗꯒꯤ ꯃꯍꯥꯛꯀꯤ ꯄꯥꯎꯗꯔꯗ ꯑꯦꯁꯕꯦꯁꯇꯁ ꯌꯥꯎꯏ ꯍꯥꯏꯕ ꯋꯥꯐꯝ ꯑꯁꯤ ꯈꯪꯂꯝꯃꯤ꯫ ꯇꯦꯜꯀꯝ ꯄꯥꯎꯗꯔꯗꯒꯤ ꯑꯉꯥꯡꯁꯤꯡꯗ ꯁꯣꯔ ꯍꯣꯟꯕꯗ ꯅꯨꯡꯉꯥꯏꯇꯕꯒꯤ ꯑꯅꯥꯕ ꯊꯣꯛꯍꯜꯂꯤ꯫ ꯑꯃꯦꯔꯤꯀꯟ ꯑꯦꯀꯥꯗꯦꯃꯤꯛ ꯑꯣꯐ ꯄꯤꯗꯤꯌꯥꯇ꯭ꯔꯤꯛꯁꯅ ꯃꯁꯤ ꯍꯟꯊꯍꯟꯅꯅꯕ ꯅꯠꯇ꯭ꯔꯒ ꯁꯤꯖꯤꯟꯅꯗꯅꯕ ꯑꯦꯗꯚꯥꯏꯁ ꯄꯤꯔꯝꯃꯤ꯫ ꯑꯦꯀꯥꯗꯦꯃꯤꯅ ꯀ꯭ꯂꯦꯝ ꯇꯧꯔꯝꯃꯤ ꯃꯗꯨꯗꯤ ꯄꯥꯎꯗꯔ ꯑꯁꯤ ꯁꯣꯔ ꯍꯣꯟꯕꯗ ꯍꯛꯆꯥꯡꯒꯤ ꯃꯅꯨꯡꯗ ꯆꯪꯈꯤꯗꯨꯅ ꯑꯉꯥꯡꯁꯤꯡꯗ ꯅꯤꯃꯣꯅꯤꯌꯥꯒꯤ ꯑꯀꯤꯕ ꯂꯩꯍꯟꯕ ꯌꯥꯏ꯫ ꯑꯗꯨꯒ ꯀꯝꯄꯅꯤꯒꯤ ꯃꯥꯌꯣꯛꯇ 38,000ꯗꯒꯤ ꯍꯦꯟꯕ ꯀꯦꯁ ꯐꯥꯏꯜ ꯇꯧꯈꯤ꯫ ꯅꯨꯄꯤ ꯀꯌꯥꯅ ꯃꯁꯤ ꯀ꯭ꯂꯦꯝ ꯇꯧꯈꯤ ꯃꯗꯨꯗꯤ ꯕꯦꯕꯤ ꯄꯥꯎꯗꯔ ꯑꯁꯤ ꯌꯨꯁ ꯇꯧꯔꯨꯕ ꯃꯇꯨꯡꯗ ꯃꯈꯣꯏ ꯑꯣꯚꯦꯔꯤꯌꯟ ꯀꯦꯟꯁꯔ ꯑꯣꯏꯈꯤ꯫ ꯑꯃꯦꯔꯤꯀꯟ ꯔꯤꯒꯨꯂꯦꯇꯔꯁꯅꯁꯨ ꯀ꯭ꯂꯦꯝ ꯇꯧꯈꯤ ꯃꯗꯨꯗꯤ ꯀꯝꯄꯅꯤꯒꯤ ꯕꯦꯕꯤ ꯄꯥꯎꯗꯔꯗ ꯀꯦꯟꯁꯔ ꯑꯣꯏꯍꯟꯕ ꯌꯥꯕ ꯃꯆꯥꯛ ꯌꯥꯎꯏ꯫ ꯖꯣꯟꯁꯟ ꯑꯦꯟ ꯖꯣꯟꯁꯟꯅ ꯀꯦꯁꯁꯤꯡ ꯑꯁꯤꯒꯤ ꯂꯣꯏꯁꯤꯟꯅꯅꯕ ꯍꯧꯖꯤꯛ ꯐꯥꯎꯕꯗ ꯆꯥꯎꯔꯥꯛꯅ 3.5 ꯕꯤꯂꯤꯌꯟ ꯗꯣꯂꯔ, ꯍꯥꯏꯕꯗꯤ ꯂꯨꯄꯥ ꯀ꯭ꯔꯣꯔ 28,000ꯒꯤ ꯄꯦꯃꯦꯟ ꯇꯧꯈ꯭ꯔꯦ꯫ 2018ꯗ ꯖꯣꯟꯁꯟ ꯑꯦꯟ ꯖꯣꯟꯁꯟꯅ ꯑꯗꯨꯒꯨꯝꯕ ꯅꯨꯄꯤ 20ꯕꯨ 2.5 ꯑꯔꯕ ꯗꯣꯂꯔ, ꯍꯥꯏꯕꯗꯤ ꯂꯨꯄꯥ ꯀ꯭ꯔꯣꯔ 20,000 ꯄꯦꯃꯦꯟ ꯇꯧꯕ ꯇꯥꯈꯤ꯫ ꯃꯈꯣꯏꯅ ꯃꯈꯣꯏꯗ ꯅꯥꯕ ꯑꯣꯚꯦꯔꯤ ꯀꯦꯟꯁꯔꯒꯤꯗꯃꯛ ꯖꯣꯟꯁꯟ ꯕꯦꯕꯤ ꯄꯥꯎꯗꯔꯕꯨ ꯃꯔꯥꯜ ꯁꯤꯈꯤ꯫ ꯑꯃꯦꯔꯤꯀꯥꯒꯤ ꯁꯦꯟꯠ ꯂꯨꯏꯁ ꯀꯣꯔꯠꯅ ꯗꯤꯁꯤꯖꯟ ꯑꯁꯤ ꯂꯧꯈꯤ꯫ ꯋꯥꯔꯜꯗ ꯖꯣꯟꯁꯟ ꯕꯦꯕꯤ ꯄꯥꯎꯗꯔ 1894ꯗꯒꯤ ꯌꯣꯜꯂꯛꯂꯤ, ꯑꯗꯨꯒ ꯏꯟꯗꯤꯌꯥꯗ ꯃꯁꯤꯒꯤ ꯏꯇꯤꯍꯥꯁ ꯗꯤꯀꯦꯠ 7 ꯁꯨꯔꯦ꯫ ꯐꯦꯃꯤꯂꯤ ꯐ꯭ꯔꯦꯟꯂꯤ ꯑꯣꯏꯕꯅ ꯀꯝꯄꯅꯤꯒꯤ ꯁꯤꯝꯕꯜ ꯄ꯭ꯔꯣꯗꯛ ꯑꯣꯏꯈꯤꯔꯝꯃꯤ꯫ ꯃꯔꯨ ꯑꯣꯏꯅ ꯚꯥꯔꯠꯇ ꯁ꯭ꯇꯦꯇꯁ ꯁꯤꯝꯕꯜ ꯑꯃ ꯑꯣꯏꯅ ꯌꯦꯡꯅꯈꯤ꯫ 90ꯒꯤ ꯗꯤꯀꯦꯠꯇ ꯕ꯭ꯔꯦꯟ ꯑꯁꯤꯅ ꯃꯤꯁꯤꯡꯒꯤ ꯊꯥꯖꯕ ꯑꯗꯨꯛꯀꯤ ꯃꯇꯤꯛ ꯐꯪꯈꯤ꯫ ꯃꯔꯝ ꯑꯁꯤꯅ ꯄ꯭ꯔꯣꯗꯛ ꯑꯁꯤꯗ ꯃꯤꯌꯥꯝꯅ ꯃꯤꯠ ꯎꯏꯁꯤꯟꯗꯨꯅ ꯊꯥꯖꯅꯕ ꯍꯧꯈꯤ꯫ ꯃꯌꯥꯝ ꯃꯈꯣꯏꯒꯤ ꯑꯉꯥꯡꯁꯤꯡꯕꯨ ꯄ꯭ꯔꯥꯎꯗ ꯐꯤꯜ ꯇꯧꯗꯨꯅ ꯇꯥꯛꯂꯝꯃꯤ ꯃꯗꯨꯗꯤ ꯅꯈꯣꯏꯅ ꯑꯉꯥꯡ ꯑꯣꯏꯔꯤꯉꯩꯗ ꯖꯣꯟꯁꯟꯒꯤ ꯄ꯭ꯔꯣꯗꯛ ꯁꯤꯖꯤꯟꯅꯈꯤ꯫ ꯃꯇꯝ ꯑꯗꯨꯗ ꯖꯣꯟꯁꯟꯒꯤ ꯃꯃꯤꯡ ꯑꯇꯥꯡꯕ ꯕꯦꯕꯤ ꯀꯦꯌꯔ ꯄ꯭ꯔꯣꯗꯛꯇ ꯆꯠꯂꯝꯃꯤ꯫ ꯉꯁꯤ ꯃꯥꯔꯀꯦꯠꯇ ꯒ꯭ꯔꯥꯝ 200ꯒꯤ ꯖꯣꯟꯁꯟ ꯄꯥꯎꯗꯔ ꯂꯨꯄꯥ 180ꯗ ꯐꯪꯉꯤ꯫ ꯀꯝꯄꯅꯤꯒꯤ ꯁꯔꯚꯦꯒꯤ ꯃꯇꯨꯡ ꯏꯟꯅ ꯍꯧꯖꯤꯛꯁꯨ ꯏꯟꯗꯤꯌꯟ ꯃꯗꯔꯁꯤꯡ ꯀꯝꯄꯅꯤꯗ ꯊꯥꯖꯅꯔꯤ꯫ ꯃꯃꯥ ꯀꯌꯥꯅ ꯍꯥꯏꯔꯤ, ꯕꯦꯕꯤ ꯀꯦꯌꯔ ꯄ꯭ꯔꯣꯗꯛ ꯑꯣꯏꯅ ꯃꯈꯣꯏ ꯁꯨꯞꯅꯒꯤ ꯖꯣꯟꯁꯟ ꯄꯥꯎꯗꯔꯗ ꯅꯠꯇꯅ ꯀ꯭ꯔꯤꯝ, ꯁꯦꯝꯄꯨ, ꯋꯥꯏꯞꯁ ꯑꯃꯗꯤ ꯍꯦꯌꯔ ꯑꯣꯏꯜꯁꯨ ꯁꯤꯖꯤꯟꯅꯩ꯫ ꯉꯁꯤꯁꯨ ꯑꯇꯣꯞꯄ ꯄ꯭ꯔꯣꯗꯛꯀꯤ ꯑꯦꯁꯦꯁꯃꯦꯟꯗ ꯖꯣꯟꯁꯟꯒꯤ ꯃꯤꯡꯒ ꯂꯣꯏꯅꯅ ꯇꯧꯅꯩ꯫ ꯕꯦꯕꯤ ꯀꯦꯌꯔ ꯄ꯭ꯔꯣꯗꯛ ꯑꯣꯏꯅ ꯖꯣꯟꯁꯟꯅ ꯃꯍꯥꯛꯀꯤ ꯃꯤꯡ ꯑꯁꯨꯝꯅ ꯏꯁꯇꯥꯕ꯭ꯂꯤꯁ ꯇꯧꯈꯤ ꯃꯗꯨꯗꯤ ꯑꯉꯥꯡ ꯑꯃ ꯄꯣꯛꯄ ꯃꯇꯨꯡꯗ ꯒꯤꯐ ꯑꯣꯏꯅ ꯖꯣꯟꯁꯟꯒꯤ ꯀꯤꯠ ꯄꯤꯅꯩ꯫ ꯃꯁꯤ ꯄ꯭ꯔꯣꯗꯛ ꯑꯁꯤꯒꯤ USPꯅꯤ, ꯃꯗꯨꯗꯤ ꯃꯤꯁꯤꯡꯅ ꯃꯁꯤꯕꯨ ꯒꯤꯐꯇꯤꯡ ꯑꯣꯞꯁꯟꯗꯁꯨ ꯕꯦꯁ꯭ꯠ ꯑꯣꯏꯅ ꯂꯧꯅꯩ꯫ ꯃꯁꯤꯒꯤ ꯀꯤꯠ ꯑꯁꯤꯒꯤ ꯃꯃꯜ ꯂꯨꯄꯥ 300ꯗꯒꯤꯅ 2000 ꯐꯥꯎꯕꯒꯤ ꯇꯣꯉꯥꯟ ꯇꯣꯉꯥꯟꯕ ꯁꯥꯏꯖꯇ ꯐꯪꯉꯤ꯫ ꯀꯤꯠꯇ ꯄꯥꯎꯗꯔꯒꯤ ꯃꯇꯥꯏꯗ ꯀ꯭ꯔꯤꯝꯗꯒꯤꯅ ꯁꯦꯝꯄꯨꯒꯨꯝꯕ ꯑꯇꯣꯞꯄ ꯕꯦꯕꯤ ꯄ꯭ꯔꯣꯗꯛꯁꯤꯡ ꯂꯩ꯫ ꯚꯥꯔꯠꯇ ꯀꯝꯄꯅꯤ ꯑꯁꯤꯅ 2018ꯗ 3/4, ꯍꯥꯏꯕꯗꯤ ꯆꯥꯎꯔꯥꯛꯅ ꯀ꯭ꯔꯣꯔ 4,000ꯒꯤ ꯄ꯭ꯔꯣꯗꯛ ꯌꯣꯟꯈꯤ꯫ ꯑꯗꯨꯒ ꯗꯤꯁꯄ꯭ꯌꯨꯠ ꯑꯁꯤꯒꯤ ꯃꯇꯨꯡꯗ ꯃꯁꯤꯒꯤ ꯁꯦꯜꯗ 3% ꯍꯟꯊꯈꯤ꯫ ꯖꯣꯟꯁꯟ ꯑꯦꯟ ꯖꯣꯟꯁꯟ 2023 ꯐꯥꯎꯕ ꯋꯥꯔꯜꯗ ꯄꯨꯝꯕꯗ ꯃꯍꯥꯛꯀꯤ ꯄ꯭ꯔꯣꯗꯛ ꯕꯦꯕꯤ ꯇꯦꯜꯀꯝ ꯄꯥꯎꯗꯔ ꯌꯣꯟꯕ ꯇꯣꯛꯂꯒꯅꯤ꯫ ꯖꯣꯟꯁꯟ ꯑꯦꯟ ꯖꯣꯟꯁꯟꯒꯤ ꯇꯦꯜꯀꯝ ꯄꯥꯎꯗꯔ ꯑꯃꯦꯔꯤꯀꯥ ꯑꯃꯗꯤ ꯀꯦꯅꯥꯗꯥꯗ 2020ꯗꯒꯤ ꯌꯣꯟꯕ ꯂꯦꯞꯈ꯭ꯔꯦ꯫ ꯍꯧꯖꯤꯛ ꯀꯝꯄꯅꯤ ꯇꯦꯜꯛ ꯕꯦꯁ꯭ꯗ ꯄꯥꯎꯗꯔꯒꯤ ꯃꯍꯨꯠꯇ ꯀꯣꯔꯟ ꯁ꯭ꯇꯥꯔꯆ ꯕꯦꯁ꯭ꯗ ꯄꯥꯎꯗꯔ ꯑꯣꯏꯅ ꯌꯣꯜꯂꯒꯅꯤ꯫ ꯀꯣꯔꯟ ꯁ꯭ꯇꯥꯔꯆꯇ ꯕꯦꯁ ꯑꯣꯏꯕ ꯕꯦꯕꯤ ꯄꯥꯎꯗꯔ ꯍꯥꯟꯅꯗꯒꯤ ꯋꯥꯔꯜꯒꯤ ꯂꯩꯕꯥꯛ ꯀꯌꯥꯗ ꯌꯣꯜꯂꯤ꯫ ꯖꯣꯟꯁꯟ ꯑꯦꯟ ꯖꯣꯟꯁꯟ 60ꯗꯒꯤ ꯍꯦꯟꯕ ꯂꯩꯕꯥꯛꯁꯤꯡꯗ ꯄ꯭ꯔꯣꯗꯛ ꯁꯦꯝꯃꯤ, ꯑꯗꯨꯒ ꯃꯁꯤꯒꯤ ꯆꯥꯎꯔꯥꯛꯅ ꯁꯕꯁꯤꯗꯤꯌꯔꯤ 250 ꯂꯩ꯫ ꯃꯁꯤꯒꯤ ꯄ꯭ꯔꯣꯗꯛ 175ꯗꯒꯤ ꯍꯦꯟꯕ ꯂꯩꯕꯥꯛꯁꯤꯡꯗ ꯌꯣꯜꯂꯤ꯫ ꯏꯟꯗꯤꯌꯥꯗ ꯁꯦꯝꯕ ꯄ꯭ꯔꯣꯗꯛ ꯑꯁꯤ ꯁ꯭ꯔꯤꯂꯪꯀꯥ, ꯅꯦꯄꯥꯜ ꯑꯃꯗꯤ ꯃꯥꯜꯗꯤꯞꯇ ꯑꯦꯛꯁꯄꯣꯔꯠ ꯇꯧꯏ꯫ ꯚꯥꯔꯠꯇ ꯃꯁꯤꯒꯤ ꯀꯣꯝꯄꯤꯇꯤꯁꯟ ꯗꯥꯕꯔ, ꯍꯤꯟꯗꯨꯁꯇꯥꯟ ꯌꯨꯅꯤꯂꯤꯚꯔ ꯑꯃꯗꯤ ꯍꯤꯃꯥꯂꯩꯒꯨꯝꯕ ꯕ꯭ꯔꯥꯟꯒꯅꯤ꯫ ꯍꯧꯖꯤꯛ ꯀꯣꯔꯟ ꯕꯦꯁ꯭ꯗ ꯄꯥꯎꯗꯔ ꯀꯔꯤꯅꯣ ꯍꯥꯏꯕꯁꯤ ꯈꯪꯃꯤꯟꯅꯁꯤ꯫ ꯀꯣꯔꯟ ꯁ꯭ꯇꯥꯔꯆ ꯃꯌꯥꯝꯅ ꯇꯣꯏꯅ ꯀꯤꯆꯟꯗ ꯐꯪꯕ ꯃꯤꯅꯔꯦꯜ ꯐ꯭ꯔꯤ ꯐꯨꯗ ꯁꯕꯁꯇꯦꯟꯁ ꯑꯃꯅꯤ꯫ ꯇꯦꯜꯀꯝ ꯄꯥꯎꯗꯔꯒꯨꯝꯅ ꯃꯁꯤꯁꯨ ꯁ꯭ꯀꯤꯟꯕꯨ ꯗ꯭ꯔꯥꯏ ꯑꯣꯏꯅ ꯊꯝꯕꯗ ꯃꯇꯦꯡ ꯄꯥꯡꯏ꯫ ꯃꯁꯤꯗ ꯑꯦꯟꯇꯤꯕꯦꯛꯇꯦꯔꯤꯌꯦꯜ ꯑꯃꯗꯤ ꯑꯦꯟꯇꯤ ꯏꯟꯐ꯭ꯂꯦꯃꯦꯇꯔꯤ ꯒꯨꯟ ꯌꯥꯎꯏ꯫ ꯑꯗꯨꯒ ꯀꯣꯔꯟ ꯁ꯭ꯇꯥꯔꯆ ꯕꯦꯁ꯭ꯗ ꯄꯥꯎꯗꯔꯗ ꯇꯦꯜꯛ ꯌꯥꯎꯗꯦ꯫ Subscribe now and press the bell icon. Never miss an update.